ꯃꯄꯨꯅ ꯀꯨꯕꯨꯜ ꯇꯧꯕꯤꯅꯕ ꯑꯃꯜ ꯑꯗꯨꯒꯤ ꯐꯤꯀꯔꯗꯤ ꯗꯤꯜꯗ ꯃꯄꯨꯕꯨ ꯆꯜꯍꯜꯂꯒ ꯅꯤꯌꯠꯄꯨ ꯏꯈꯂꯥꯁ ꯇꯧꯔꯒ ꯅꯐꯁꯕꯨ ꯄꯥꯛ ꯇꯧꯕꯗꯨꯅꯤ꯫ ꯅꯐꯁꯕꯨ ꯄꯥꯛ ꯇꯧꯗ꯭ꯔꯕꯗꯤ ꯀꯥꯟꯅꯕ ꯂꯩꯔꯣꯏ ꯍꯥꯏꯔꯤꯗ, ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ ꯃꯄꯨꯅ ꯌꯥꯕꯤꯕ ꯑꯣꯏꯔꯁꯅꯨ꯫ ꯃꯤꯀꯨꯞ ꯈꯨꯗꯤꯡ ꯀꯧꯔꯤꯕꯗꯣ ꯅꯪꯒꯤ ꯃꯄꯨ ꯑꯆꯧꯕꯗ, ꯀꯣꯛꯄꯤꯌꯨ, ꯀꯣꯛꯄꯤꯌꯨ ꯍꯥꯏꯖꯔꯤꯕ, ꯀꯣꯛꯄꯤꯕ ꯉꯝꯕ ꯃꯄꯨꯅ ꯅꯤꯖꯕ ꯀꯨꯕꯨꯜ ꯇꯧꯕꯤꯅꯕ ꯐꯤꯀꯔ ꯑꯗꯨꯕꯨ ꯏꯟꯖꯍꯧꯔꯁꯤ꯫ ꯃꯨꯍꯝꯃꯗꯀꯤ ꯎꯝꯃꯠ ꯑꯩꯈꯣꯏꯅ ꯐꯤꯀꯔ ꯑꯗꯨꯕꯨ ꯏꯟꯖꯍꯧꯔꯁꯤ꯫ ꯃꯤꯀꯨꯞ ꯈꯨꯗꯤꯡ ꯀꯧꯔꯤꯕꯗꯣ ꯅꯪꯒꯤ ꯃꯄꯨ ꯑꯆꯧꯕꯗ, ꯀꯣꯛꯄꯤꯌꯨ, ꯀꯣꯛꯄꯤꯌꯨ ꯍꯥꯏꯖꯔꯤꯕ, ꯀꯣꯛꯄꯤꯕ ꯉꯝꯕ ꯃꯄꯨꯅ ꯅꯤꯖꯕ ꯀꯨꯕꯨꯜ ꯇꯧꯕꯤꯅꯕ ꯐꯤꯀꯔ ꯑꯗꯨꯕꯨ ꯏꯟꯖꯍꯧꯔꯁꯤ꯫ ꯃꯨꯍꯝꯃꯗꯀꯤ ꯎꯝꯃꯠ ꯑꯩꯈꯣꯏꯅ ꯐꯤꯀꯔ ꯑꯗꯨꯕꯨ ꯏꯟꯖꯍꯧꯔꯁꯤ꯫ ꯃꯄꯨꯅ ꯀꯨꯕꯨꯜ ꯇꯧꯕꯤꯅꯕ ꯑꯃꯜ ꯑꯗꯨꯒꯤ ꯐꯤꯀꯔꯗꯤ ꯗꯤꯜꯗ ꯃꯄꯨꯕꯨ ꯆꯠꯍꯜꯂꯒ ꯅꯤꯌꯠꯄꯨ ꯏꯈꯂꯥꯁ ꯇꯧꯔꯒ ꯅꯐꯁꯕꯨ ꯄꯥꯛ ꯇꯧꯕꯗꯨꯅꯤ꯫ ꯅꯐꯁꯕꯨ ꯄꯥꯛ ꯇꯧꯗ꯭ꯔꯕꯗꯤ ꯀꯥꯟꯅꯕ ꯂꯩꯔꯣꯏ ꯍꯥꯏꯔꯤꯗ, ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ ꯃꯄꯨꯅ ꯌꯥꯕꯤꯕ ꯑꯣꯏꯔꯁꯅꯨ꯫ ꯃꯄꯨꯒꯤ ꯌꯥꯊꯪ ꯏꯟꯕꯅꯗꯤ ꯃꯄꯨꯒꯤ ꯃꯔꯨꯞ ꯑꯣꯏꯒꯅꯤꯗ꯫ ꯗꯨꯅꯤꯌꯥꯒ ꯃꯔꯨꯞ ꯁꯥꯕꯅꯗꯤ ꯁꯩꯇꯥꯟꯒꯤ ꯃꯔꯨꯞ ꯑꯣꯏꯒꯅꯤ꯫ ꯁꯩꯇꯥꯟꯒꯤ ꯃꯔꯝ ꯁꯦꯝꯈ꯭ꯔꯕꯗꯤ ꯃꯥꯡꯕ ꯇꯥꯔꯦꯗꯣ ꯍꯁꯔꯗ꯫ ꯁꯩꯇꯥꯟꯒꯤ ꯃꯔꯝ ꯁꯦꯝꯈ꯭ꯔꯕꯗꯤ ꯃꯥꯡꯕ ꯇꯥꯔꯦꯗꯣ ꯍꯁꯔꯗ꯫ ꯃꯄꯨꯒꯤ ꯌꯥꯊꯪ ꯏꯟꯕꯅꯗꯤ ꯃꯄꯨꯒꯤ ꯃꯔꯨꯞ ꯑꯣꯏꯒꯅꯤꯗ꯫ ꯗꯨꯅꯤꯌꯥꯒ ꯃꯔꯨꯞ ꯁꯥꯕꯅꯗꯤ ꯁꯩꯇꯥꯟꯒꯤ ꯃꯔꯨꯞ ꯑꯣꯏꯒꯅꯤꯗꯣ꯫ ꯁꯩꯇꯥꯟꯒꯤ ꯃꯔꯝ ꯁꯦꯝꯈ꯭ꯔꯕꯗꯤ ꯃꯥꯡꯕ ꯇꯥꯔꯦꯗꯣ ꯍꯁꯔꯗ꯫ ꯁꯩꯇꯥꯟꯒ ꯃꯔꯨꯞ ꯁꯦꯝꯈ꯭ꯔꯕꯗꯤ ꯃꯥꯡꯕ ꯇꯥꯔꯦꯗꯣ ꯍꯁꯔꯗ꯫ ꯍꯁꯔꯒꯤ ꯑꯃꯥꯡꯕ ꯃꯔꯨꯞꯇꯤ ꯗꯨꯅꯤꯌꯥꯒꯤ ꯊꯕꯛꯇ ꯂꯦꯜꯂꯒꯅꯤ꯫ ꯀꯟꯕ ꯉꯝꯂꯔꯣꯏ ꯍꯁꯔꯗ ꯃꯩꯒꯤ ꯑꯖꯥꯕꯗꯨꯗꯒꯤ꯫ ꯍꯁꯔꯒꯤ ꯑꯃꯥꯡꯕ ꯃꯔꯨꯞꯇꯤ ꯗꯨꯅꯤꯌꯥꯒꯤ ꯊꯕꯛꯇ ꯂꯦꯜꯂꯒꯅꯤ꯫ ꯀꯟꯕ ꯉꯝꯂꯔꯣꯏ ꯍꯁꯔꯗ ꯃꯩꯒꯤ ꯑꯖꯥꯕꯗꯨꯗꯒꯤ꯫ ꯀꯥꯟꯅꯕ ꯎꯄꯥꯏ ꯊꯤꯍꯧꯔꯁꯤ, ꯃꯄꯨꯒꯤ ꯍꯨꯀꯨꯝꯗꯣ ꯏꯜꯂꯁꯤꯗ꯫ ꯑꯄꯪꯕ ꯎꯝꯃꯠ ꯑꯣꯏꯗꯅꯕ ꯃꯄꯨꯒꯤ ꯍꯨꯀꯨꯝꯗꯣ ꯏꯜꯂꯁꯤꯗ꯫ ꯃꯄꯨꯅ ꯀꯨꯕꯨꯜ ꯇꯧꯕꯤꯅꯕ ꯑꯃꯜ ꯑꯗꯨꯒꯤ ꯐꯤꯀꯔꯗꯤ ꯗꯤꯜꯗ ꯃꯄꯨꯕꯨ ꯆꯠꯍꯜꯂꯒ ꯅꯤꯌꯠꯄꯨ ꯏꯈꯂꯥꯁ ꯇꯧꯔꯒ ꯅꯐꯁꯕꯨ ꯄꯥꯛ ꯇꯧꯕꯗꯨꯅꯤ꯫ ꯅꯐꯁꯕꯨ ꯄꯥꯛ ꯇꯧꯗ꯭ꯔꯕꯗꯤ ꯀꯥꯟꯅꯕ ꯂꯩꯔꯣꯏ ꯍꯥꯏꯔꯤꯗ ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ ꯃꯄꯨꯅ ꯌꯥꯕꯤꯕ ꯑꯣꯏꯔꯁꯅꯨ꯫ ꯑꯀꯜꯁꯨ ꯋꯥꯡꯂꯤ ꯏꯟꯁꯥꯟꯅ ꯖꯤꯕ ꯄꯨꯝꯅꯃꯛ ꯑꯗꯨꯗꯒꯤ ꯑꯉꯛꯄ ꯈꯨꯠꯁꯦꯝꯁꯤꯡ ꯄꯨꯊꯣꯛꯈꯤꯕꯅꯤ ꯈꯂꯤꯐꯥ ꯑꯣꯏꯅ ꯁꯦꯝꯈꯤꯕꯅ꯫ ꯑꯀꯜꯁꯨ ꯋꯥꯡꯂꯤ ꯏꯟꯁꯥꯟꯅ ꯖꯤꯕ ꯄꯨꯝꯅꯃꯛ ꯑꯗꯨꯗꯒꯤ ꯑꯉꯛꯄ ꯈꯨꯠꯁꯦꯝꯁꯤꯡ ꯄꯨꯊꯣꯛꯈꯤꯕꯅꯤ ꯈꯂꯤꯐꯥ ꯑꯣꯏꯅ ꯁꯦꯝꯈꯤꯕꯅ꯫ ꯑꯜꯂꯥꯍꯒꯤ ꯏꯕꯥꯗꯠꯇ ꯂꯦꯜꯍꯧꯗ꯭ꯔꯕ ꯄꯨꯝꯅꯃꯛ ꯑꯔꯦꯝꯕ ꯑꯣꯏꯔꯨꯒꯅꯤ꯫ ꯀꯥꯟꯅꯕ ꯀꯔꯤꯁꯨ ꯐꯪꯂꯔꯣꯏꯗ ꯑꯜꯂꯥꯍꯒꯤ ꯏꯕꯥꯗꯠꯇ ꯂꯦꯜꯍꯧꯗ꯭ꯔꯕ ꯄꯨꯝꯅꯃꯛ ꯑꯔꯦꯝꯕ ꯑꯣꯏꯔꯨꯒꯅꯤ꯫ ꯀꯥꯟꯅꯕ ꯀꯔꯤꯁꯨ ꯐꯪꯂꯔꯣꯏꯗ ꯑꯜꯂꯥꯍꯒꯤ ꯏꯕꯥꯗꯠꯇ ꯂꯦꯜꯍꯧꯗ꯭ꯔꯕ ꯄꯨꯝꯅꯃꯛ ꯑꯔꯦꯝꯕ ꯑꯣꯏꯔꯨꯒꯅꯤ꯫ ꯃꯄꯨꯅ ꯀꯕꯨꯜ ꯇꯧꯕꯤꯅꯕ ꯑꯃꯜ ꯑꯗꯨꯒꯤ ꯐꯤꯀꯔꯗꯤ ꯗꯤꯜꯗ ꯃꯄꯨꯕꯨ ꯆꯠꯍꯜꯂꯒ ꯅꯤꯌꯠꯄꯨ ꯏꯈꯂꯥꯁ ꯇꯧꯔꯒ ꯅꯐꯁꯕꯨ ꯄꯥꯛ ꯇꯧꯕꯗꯨꯅꯤ꯫ ꯅꯐꯁꯕꯨ ꯄꯥꯛ ꯇꯧꯗ꯭ꯔꯕꯗꯤ ꯀꯥꯟꯅꯕ ꯂꯩꯔꯣꯏ ꯍꯥꯏꯔꯤꯗ ꯃꯄꯨꯅ ꯌꯥꯕꯤꯕ ꯑꯣꯏꯔꯁꯅꯨ꯫ ꯅꯪꯒꯤ ꯑꯩꯒꯤ ꯑꯃꯜꯁꯦ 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 ꯃꯄꯨꯅ ꯌꯥꯕꯤꯕ ꯑꯣꯏꯔꯁꯅꯨ꯫